ꯑꯩꯒꯤ ꯁꯥꯇ꯭ꯔ ꯑꯃ ꯃꯁꯤ ꯚꯒꯕꯠ ꯒꯤꯇꯥꯗ ꯔꯤꯁꯔꯁ ꯇꯧꯋꯦꯕ꯫ ꯑꯗꯨꯗ ꯂꯣꯏꯔꯗꯅ ꯃꯥꯅ ꯌꯨꯅꯤꯚꯔꯁꯤꯇꯤ ꯁꯕꯃꯤꯠ ꯇꯧ ꯂꯥꯛꯀꯥꯟꯁꯤꯗ ꯃꯥꯏ ꯀꯣꯄꯤ ꯑꯃ ꯑꯩꯉꯣꯟꯗ ꯄꯤꯔꯝꯃꯦ꯫ "ꯑꯣꯖꯥꯅ ꯁꯪꯀꯥꯟꯗ ꯑꯃꯨꯛꯇ ꯄꯥꯕꯤꯌꯨ ꯑꯩꯁꯦꯅ"꯫ ꯃꯥꯒꯤ ꯒꯥꯏꯗꯇꯤ ꯑꯩꯅ ꯑꯣꯏꯗꯦ, ꯃꯥꯁꯇꯔꯗ ꯇꯝꯕꯤꯈꯤꯕꯒꯤ ꯋꯥꯅꯦꯅ꯫ ꯑꯗꯨꯗ ꯃꯥꯗꯤ ꯕꯥꯃꯣꯟꯁꯨ ꯑꯣꯏꯌꯦꯕ꯫ ꯑꯗ ꯃꯥꯅ ꯏꯗꯨꯅ ꯑꯃꯨꯛ ꯀꯩꯅꯣꯒꯤ ꯋꯥꯅꯦꯕ, ꯋꯥꯔꯤ, ꯒꯤꯇꯥꯒꯤ ꯃꯔꯝꯅꯦꯕ꯫ ꯒꯤꯇꯥ ꯍꯥꯏꯇꯥꯔꯗꯤ ꯀ꯭ꯔꯤꯁꯅꯒꯤ ꯃꯔꯝꯅꯤꯗꯅ ꯁꯦ꯫ ꯑꯗꯩꯗ ꯃꯥꯒꯤꯗꯣ ꯀꯔꯤ ꯏꯒꯦꯕꯨ, ꯇꯥꯏꯕꯪ ꯄꯥꯟꯕꯁꯦ ꯚꯒꯋꯥꯟ ꯁ꯭ꯔꯤ ꯀ꯭ꯔꯤꯁꯅ ꯁꯦꯝꯕꯅꯦ ꯍꯥꯏꯕꯒꯤ ꯋꯥꯅꯤ꯫ ꯃꯥꯗꯤ ꯕꯥꯃꯣꯟꯅꯤꯅ ꯍꯥꯏꯖꯕꯒꯤ ꯋꯥꯅꯤ ꯃꯥꯅ꯫ ꯑꯗꯨꯗ ꯑꯩꯅ ꯇꯥꯕꯗꯗꯤ ꯃꯥ ꯑꯦꯀꯥꯗꯃꯤꯛꯀꯤ ꯁꯥꯇ꯭ꯔ ꯑꯃ ꯑꯣꯏꯅ ꯂꯥꯛꯏꯕꯅꯤꯅ, ꯊꯦꯁꯤꯁ ꯏꯔꯤꯕꯅꯤꯅ, ꯃꯥꯒꯤ ꯊꯥꯖꯕꯗꯨꯗꯤ ꯌꯥꯗ꯭ꯔꯦꯗꯅ꯫ ꯑꯗ ꯑꯩ ꯍꯥꯏꯔꯦ, "ꯇꯥꯏꯕꯪ ꯄꯥꯟꯕꯁꯦ ꯁꯦꯝꯕ ꯚꯒꯋꯥꯟ ꯁ꯭ꯔꯤ ꯀ꯭ꯔꯤꯁꯅꯅꯤ ꯍꯥꯏꯅ ꯅꯪꯅ ꯍꯧꯖꯤꯛ ꯍꯥꯏꯈꯤꯕꯗꯣ, ꯑꯗꯣ ꯇꯥꯏꯕꯪ ꯄꯥꯟꯕ ꯀꯌꯥ ꯁꯨꯒꯦ?" ꯍꯪꯉꯦ ꯑꯩꯅ꯫ "ꯇꯥꯏꯕꯪ ꯄꯥꯟꯕꯁꯤ ꯚꯒꯋꯥꯟ ꯀ꯭ꯔꯤꯁꯅꯅ ꯁꯦꯝꯃꯦ ꯍꯥꯏꯔꯦꯗꯅ, ꯑꯗꯨ ꯑꯣꯏꯔꯗꯤ ꯇꯥꯏꯕꯪ ꯄꯥꯟꯕꯁꯦ ꯑꯃꯈꯛꯇ ꯃꯥꯟꯗ꯭ꯔꯣ?" ꯃꯥ ꯍꯥꯏꯗꯣ꯫ ꯑꯩꯅ "ꯇꯥꯏꯕꯪ ꯄꯥꯟꯕ ꯀꯌꯥ ꯁꯨꯏ?" ꯍꯥꯏ꯫ ꯑꯗꯩ ꯃꯥꯁꯤ ꯉꯥꯏꯍꯥꯛ ꯉꯛꯏ ꯉꯛꯑꯦꯕ꯫ ꯑꯗꯩ ꯑꯩꯅ, "ꯑꯣ, ꯇꯥꯏꯕꯪ ꯄꯥꯟꯕ ꯍꯥꯏꯁꯦ ꯑꯩꯈꯣꯏꯅꯤ ꯐꯝꯃꯤ ꯃꯤꯅ ꯁ꯭ꯋꯥꯏꯗꯗꯤ ꯚꯒꯋꯥꯟ ꯁ꯭ꯔꯤ ꯀ꯭ꯔꯤꯁꯅ ꯁꯦꯝꯕ ꯇꯥꯏꯕꯪ ꯄꯥꯟꯕ ꯑꯣꯏ ꯌꯥꯏꯑꯕ"꯫ ꯑꯗꯩ ꯑꯩ ꯀꯦꯝꯄꯁ ꯃꯅꯨꯡꯗꯅꯤꯀꯣ ꯍꯥꯏꯔꯤꯁꯦ, ꯑꯩ ꯀꯦꯝꯄꯁꯇ ꯂꯩꯔꯝꯃꯦꯕ꯫ "ꯑꯩꯈꯣꯏꯅꯤ ꯁꯤ ꯂꯤꯂꯣꯡꯐꯥꯎ ꯆꯠꯂꯨꯁꯦ, ꯑꯗꯨ ꯇꯥꯏꯕꯪ ꯄꯥꯟꯕ ꯑꯃꯃꯨꯛ ꯂꯩꯔꯝꯒꯅꯤꯅꯦ" ꯍꯥꯏꯕ ꯑꯩꯅ꯫ ꯃꯥ ꯚꯥꯞ ꯇꯥꯔꯛꯑꯦ꯫ ꯄꯥꯡꯒꯜ ꯂꯩꯗꯅ꯫ ꯃꯥ ꯐꯒꯟ ꯍꯟꯖꯤꯜꯂꯦ ꯃꯥꯁꯦ꯫ ꯇꯥꯏꯕꯪ ꯄꯥꯟꯕ ꯍꯥꯏꯁꯦ ꯃꯥ ꯃꯥꯅ ꯁꯦꯝꯅꯕ ꯑꯣꯏꯗ꯭ꯔꯗꯣ? ꯁꯤꯅꯤ ꯙꯔꯃ ꯍꯥꯏꯁꯦ꯫